ꯚꯥꯏ, ꯚꯥꯏ, ꯆꯣꯟꯕꯒꯤ ꯖꯣꯔꯗꯟ 11 ꯁ꯭ꯄꯦꯁ ꯖꯦꯝꯗꯨ ꯂꯩꯈ꯭ꯔ ꯃꯥꯜꯂꯦ ꯇꯨ꯫ ꯆꯣꯟꯕ ꯍꯥꯏꯁꯦ ꯃꯤꯊꯨꯞ ꯌꯥꯎꯗꯕ ꯃꯌꯥꯡ ꯃꯥꯟꯕꯗꯣ꯫ ꯔꯦꯁꯤꯁ ꯑꯣꯏꯅ ꯚꯥꯏ꯫ ꯁꯥꯏ, ꯀꯥꯏ ꯂꯩꯔꯝꯗꯣꯏꯅꯣ? ꯀꯥꯏ ꯏꯁ, ꯂꯥꯏꯔꯕꯁꯤꯅ ꯅꯀꯂꯤ ꯑꯣꯏꯔꯝꯒꯅꯤ ꯏꯕꯨꯡꯉꯣ, ꯊꯥꯔꯠ ꯍꯦꯟꯂ ꯀꯩ꯫ ꯃꯥꯅ ꯑꯗꯨꯒꯨꯝꯕ ꯂꯩ ꯉꯝꯃꯣꯏ ꯇꯥꯏꯞꯇ ꯑꯃꯨꯛ ꯂꯩ ꯉꯝꯃꯝꯃꯅꯤ꯫ ꯀꯩꯗꯧꯕꯩ ꯂꯩ ꯉꯝꯃꯣꯏꯗꯣꯏꯅꯣ? ꯀꯥꯏ ꯂꯩ ꯉꯝꯗꯣꯔꯤꯒꯦ? ꯁꯤꯗ ꯃꯤ ꯅꯥꯏꯀꯤ ꯏꯌꯔ ꯐꯦꯔꯣ ꯒꯣꯠ 1 ꯐꯥꯎꯗ ꯁꯤ ꯂꯩꯕꯒꯤ ꯁꯤ ꯌꯥꯎꯔꯤꯁꯤ꯫ ꯑꯗꯨꯗꯩ ꯀꯥꯏꯔꯤ 5 ꯍꯟꯗꯛ ꯁ꯭ꯄꯣꯟꯁꯕꯣꯞꯀ ꯀꯣꯂꯦꯕ ꯇꯧꯕꯁꯤꯁꯨ ꯁꯤ ꯂꯩꯕꯒꯤ ꯌꯥꯎꯔꯤꯁꯤ ꯃꯇꯠ꯫ ꯑꯩꯐꯥꯎꯗ ꯂꯩ ꯉꯝꯗ꯭ꯔꯤ, ꯑꯗꯨꯒ ꯅꯥꯏ ꯃꯥ ꯑꯃꯅ ꯀꯥꯏ, ꯀꯃꯥꯏ ꯂꯩ ꯉꯝꯗꯣꯏꯅꯣ ꯍꯥꯏꯕ? ꯀꯔꯤꯅꯣꯅꯦ? ꯚꯥꯏ, ꯃꯤꯉꯣꯟꯗ ꯌꯥꯝ ꯀꯔꯦꯝꯅꯔꯨꯅꯨ ꯚꯥꯏ, ꯍꯥꯏꯗꯤ ꯅꯪ ꯈꯤꯇꯪ ꯇꯞꯊꯧ ꯚꯥꯏ, ꯈꯔ ꯍꯟꯊꯧ ꯚꯥꯏ, ꯅꯪ ꯍꯦꯟꯃꯜꯂꯦ ꯚꯥꯏ꯫ ꯅꯆꯤꯟꯒꯗꯣ ꯄꯪꯊꯤ ꯊꯤꯔꯒ ꯚꯥꯏ, ꯈꯤꯇꯪ ꯚꯥꯏ ꯂꯦꯝꯃꯨ ꯚꯥꯏ꯫ ꯑꯩ ꯌꯨꯇ꯭ꯌꯨꯕ ꯚꯤꯗꯤꯑꯣ ꯑꯃ ꯅꯝꯃꯨꯈꯤ꯫ ꯅꯪ ꯂꯩꯒꯦꯁꯨ ꯂꯩꯌꯣ, ꯑꯗꯣ ꯆꯠꯀꯦꯁꯨ ꯌꯥꯏ, ꯉꯥꯏꯒꯦꯔꯥ? ꯚꯥꯏ, ꯉꯥꯏꯕ ꯑꯝꯇ ꯅꯝꯃꯨ꯫ ꯂꯩꯌꯣ ꯍꯥ꯫ ꯍꯧꯔꯣꯅꯦ, ꯍꯧꯔꯣꯅꯦ꯫ ꯅꯪꯁꯨ ꯅꯁꯛꯇꯣ ꯊꯤ ꯚꯥꯏ꯫ ꯑꯍꯥꯟꯕꯃꯛꯇꯗ ꯗꯦꯛꯁꯤꯒꯤ ꯃꯥꯏꯀꯩꯗꯒꯤ ꯃꯌꯥꯝꯕꯨ ꯍꯟꯅ ꯍꯟꯅ ꯈꯨꯔꯨꯝꯖꯔꯤ꯫ ꯑꯃꯨꯛꯀꯁꯨ ꯀꯣꯛ ꯅꯣꯟꯖꯒꯦ, ꯑꯗꯨꯕꯨ ꯍꯟꯗꯛꯅ ꯑꯃꯨꯛ ꯅꯣꯜꯂꯨꯛꯆꯒꯦ ꯃꯌꯥꯝꯒꯤ ꯃꯐꯝꯗ꯫ ꯑꯩꯍꯥꯛꯇ ꯁꯕꯁꯀ꯭ꯔꯥꯏꯕ ꯇꯧꯒꯗꯕꯒꯤ ꯃꯔꯝ ꯑꯁꯦ, ꯑꯩꯍꯥꯛ ꯕꯦꯕꯥꯔ ꯌꯥꯝ ꯐꯩ꯫ ꯍꯦꯛ ꯚꯤꯗꯤꯑꯣ ꯍꯦꯛ ꯍꯧꯔꯛꯄꯒ ꯅꯣꯏꯗ ꯈꯣꯏꯔꯝꯃꯤꯁꯤꯅꯤ꯫ ꯁꯤꯗꯩꯁꯤꯗ ꯁꯕꯁꯀ꯭ꯔꯥꯏꯕ ꯃꯦꯠꯄꯤꯅꯤꯡꯕ ꯄꯣꯛꯇ꯭ꯔꯒꯗꯤ, ꯑꯗꯣꯝ ꯌꯥꯝꯅ ꯂꯩꯕꯥꯛ ꯃꯆꯥ ꯇꯥꯗꯕ, ꯑꯗꯨꯒꯨꯝꯕ ꯈꯨꯗꯩ ꯁꯦꯠꯄꯗ ꯅꯥꯃꯩ ꯇꯥꯈꯠꯇꯕ ꯃꯤꯅꯤ ꯍꯥꯏꯅ ꯃꯌꯥꯝꯅ ꯈꯟꯅꯈꯤꯅꯤ꯫ ꯑꯗꯨꯅ ꯑꯁꯨꯛ ꯕꯦꯕꯥꯔ ꯂꯩꯕ ꯑꯩꯉꯣꯟ ꯑꯁꯤꯗ, ꯑꯩꯍꯥꯛ ꯑꯁꯤꯗ, ꯃꯌꯥꯝꯗ ꯑꯃꯨꯛꯀꯁꯨ ꯍꯧꯖꯤꯛ ꯑꯃꯨꯛꯇꯨ ꯀꯣꯛꯁꯦ ꯑꯃꯨꯛ ꯅꯣꯟꯊꯖꯒꯦ꯫ ꯑꯩ ꯄꯨꯟꯁꯤꯒꯤ ꯑꯃꯨꯛ ꯐꯥꯎꯕ ꯆꯤꯟ ꯊꯤꯖꯗ꯭ꯔꯤ꯫ ꯑꯩ ꯀꯦꯃꯦꯔꯥ ꯃꯃꯥꯡꯗ ꯈꯛꯇ ꯅꯠꯇꯦ ꯑꯩꯅ ꯂꯦꯝꯕ ꯁꯥꯖꯔꯤꯁꯤ꯫ ꯑꯩ ꯑꯁꯦꯡꯕ ꯔꯤꯌꯦꯜ ꯂꯥꯏꯐ, ꯍꯥꯏꯗꯤ ꯇꯁꯦꯡ ꯇꯁꯦꯡꯅ ꯑꯩꯍꯥꯛ ꯕꯦꯕꯥꯔ ꯌꯥꯝꯅ ꯂꯩꯕ, ꯑꯗꯨꯒꯨꯝꯕ ꯅꯣꯏꯅ ꯁꯕꯁꯀ꯭ꯔꯥꯏꯕ ꯇꯧꯒꯗꯕ ꯃꯤ ꯑꯃꯅꯤ꯫ ꯑꯩꯍꯥꯛꯀꯤ ꯕꯦꯕꯥꯔ ꯑꯁꯤ ꯎꯔꯒ ꯑꯗꯣꯝꯒꯤ ꯄꯨꯛꯅꯤꯡ ꯁꯣꯏꯗꯅ ꯆꯤꯡꯁꯤꯜꯂꯝꯒꯅꯤ ꯊꯥꯖꯩ꯫ ꯑꯩꯍꯥꯛꯀꯤ ꯋꯥꯉꯥꯡ ꯑꯁꯤ ꯇꯥꯕ ꯅꯨꯡꯉꯥꯏ, ꯑꯁ ꯕ꯭ꯔꯣꯅ ꯉꯥꯡꯕꯁꯤꯗꯤ ꯇꯥꯕ ꯌꯥꯝ ꯅꯨꯡꯉꯥꯏ ꯍꯥꯏꯅ ꯀꯃꯦꯟ ꯄꯤꯔꯛꯀꯅꯤꯅꯁꯨ ꯑꯩ ꯊꯥꯖꯩ꯫ ꯕꯦꯕꯥꯔ ꯌꯥꯝ ꯇꯧꯒꯗꯕꯅꯤ꯫ ꯃꯤ ꯍꯧꯖꯤꯛ ꯕꯦꯕꯥꯔ ꯇꯧꯗꯕ ꯃꯤ ꯂꯣꯏꯅꯃꯛ ꯂꯣꯏ ꯁꯤꯅꯈ꯭ꯔꯕꯅꯤ ꯍꯧꯖꯤꯛ꯫ ꯕꯦꯕꯥꯔ ꯇꯧꯗꯕ ꯃꯤꯁꯤꯡ, ꯁꯛꯀꯥꯛ ꯀꯩꯀꯥ ꯈꯣꯟ ꯍꯥꯎꯇꯕ, ꯍꯥꯏꯗꯤ ꯆꯒꯠ ꯆꯒꯠ ꯂꯥꯎꯕ ꯃꯤ ꯂꯣꯏ ꯁꯤꯈ꯭ꯔꯕꯅꯤ ꯍꯧꯖꯤꯛ꯫ ꯂꯣꯏ ꯄꯣꯠꯂꯣꯏꯕ ꯂꯣꯏ ꯂꯣꯏꯈ꯭ꯔꯦ ꯃꯣꯏ ꯂꯣꯏꯅ꯫ ꯑꯃꯨꯛꯀꯁꯨ ꯈꯨꯔꯨꯝꯖꯒꯦ꯫ ꯂꯥꯁ ꯑꯣꯏꯅ ꯑꯃꯨꯛꯀ ꯑꯁ ꯉꯛꯅ ꯉꯛꯅ꯫